ꯍꯥꯏꯅꯔꯤꯕꯅꯤ, ꯃꯥꯂꯦꯝ ꯀꯣꯏꯅ ꯆꯠꯂꯨꯔꯕꯁꯨ, ꯅꯨꯡꯉꯥꯏꯕ ꯃꯐꯝ ꯀꯌꯥꯗ ꯆꯍꯤ ꯀꯌꯥ ꯂꯦꯜꯂꯨꯔꯕꯁꯨ, ꯌꯨꯝꯗꯒꯤ ꯍꯦꯟꯕ ꯂꯩꯇꯦ ꯍꯥꯏꯅ꯫ ꯂꯩꯔꯕꯁꯨ ꯂꯩꯇ꯭ꯔꯕꯁꯨ, ꯐꯖꯔꯕꯁꯨ ꯊꯤꯔꯕꯁꯨ, ꯌꯨꯝꯗꯤ ꯌꯨꯝꯅꯤ ꯍꯥꯏꯅ꯫ ꯃꯇꯝ ꯈꯔ ꯌꯨꯝꯗꯒꯤ ꯂꯥꯞꯅ ꯂꯩꯕꯗ, ꯌꯨꯝꯗ ꯂꯩꯍꯧꯕ ꯅꯨꯡꯁꯤꯔꯕ ꯏꯃꯨꯡ ꯃꯅꯨꯡ, ꯃꯔꯨꯞ ꯃꯄꯥꯡꯁꯤꯡꯕꯨ ꯅꯤꯡꯁꯤꯡꯂꯒ ꯄꯨꯛꯅꯤꯡ ꯅꯨꯡꯁꯤꯅ ꯌꯨꯝ ꯃꯥꯏꯀꯩ ꯑꯣꯟꯗꯨꯅ ꯌꯦꯡꯅꯔꯤꯕꯅꯤ꯫ ꯑꯋꯥꯕ ꯑꯃ ꯅꯪꯕꯗ ꯑꯩꯒꯤ ꯏꯃꯨꯡ ꯂꯩꯔꯤ ꯍꯥꯏꯅ ꯁꯩꯗꯥꯡꯐꯝ ꯂꯧꯅꯔꯤꯕꯅꯤ꯫ ꯃꯤꯅ ꯂꯥꯛꯆꯕ ꯌꯥꯕ ꯅꯠꯇꯦ ꯍꯥꯏꯗꯨꯅ ꯄꯥꯝꯕꯣꯝ ꯇꯤꯡꯅ ꯂꯦꯞꯅꯔꯤꯕꯅꯤ꯫ ꯑꯗꯨꯕꯨ ꯃꯌꯥꯝ ꯑꯁꯤ ꯊꯥꯖꯒꯤꯗꯤ ꯀꯗꯥꯏ? ꯃꯄꯥꯒꯤ ꯂꯝꯗꯝꯁꯨ ꯈꯣꯡꯒꯨꯜ ꯃꯨꯠꯈ꯭ꯔꯦ꯫ ꯃꯃꯥꯒꯤ ꯃꯄꯥꯝ ꯂꯝꯗꯝꯁꯨ ꯉꯁꯤꯗꯤ ꯃꯤꯔꯝ ꯑꯣꯜꯂꯦ꯫ ꯂꯩꯔꯤꯕ ꯁꯪꯒꯥꯏ ꯑꯁꯤꯁꯨ ꯊꯥꯖꯒꯤ ꯄꯨꯛꯅꯤꯡꯗ ꯃꯥꯒꯤꯁꯨ ꯌꯨꯝꯅꯤ ꯍꯥꯏꯅ ꯈꯟꯕ ꯉꯝꯁꯤꯜꯂꯛꯇ꯭ꯔꯦ꯫ ꯅꯣꯡꯃ ꯅꯣꯡꯃꯒꯤ ꯁꯩꯗꯥꯡꯐꯝꯒꯤ ꯃꯁꯛ ꯑꯣꯏꯅ ꯎꯔꯦ꯫ ꯏꯃꯨꯡ ꯑꯁꯤꯗ ꯂꯩꯃꯤꯟꯅꯔꯤꯕ ꯃꯤꯑꯣꯏꯁꯤꯡꯁꯨ ꯃꯁꯛ ꯈꯪꯖꯤꯜꯂꯛꯇ꯭ꯔꯦ꯫ ꯃꯇꯝ ꯑꯃꯗ ꯃꯥꯒꯤꯅꯤ ꯍꯥꯏꯕꯗ ꯀꯅꯥꯁꯨ ꯂꯩꯇ꯭ꯔꯕ ꯃꯇꯝꯗ, ꯃꯅꯦꯒ ꯃꯥꯃꯒꯕꯨ ꯃꯥꯒꯤ ꯏꯃꯨꯡꯅꯤ ꯍꯥꯏꯅ ꯈꯟꯈꯤꯕ ꯉꯁꯤꯗꯤ ꯃꯤꯇꯣꯞ ꯑꯣꯜꯂꯦ꯫ ꯃꯈꯣꯏꯒꯤ ꯋꯥꯍꯩ ꯈꯨꯗꯤꯡ ꯊꯥꯖꯗ ꯃꯁꯛ ꯈꯪꯅꯗꯕ ꯃꯤꯑꯣꯏ ꯑꯃꯅ ꯃꯁꯥꯒꯤ ꯑꯣꯏꯖꯕ ꯊꯤꯕꯗ ꯉꯥꯏꯍꯥꯛꯀꯤ ꯃꯣꯏꯊꯦꯝ ꯋꯥꯍꯩ ꯍꯥꯏꯕ ꯑꯣꯏꯅ ꯇꯥꯔꯛꯏ꯫ ꯃꯈꯣꯏꯒꯤ ꯋꯥꯉꯥꯡ ꯑꯃꯅ ꯃꯥꯕꯨ ꯋꯥꯈꯜ ꯆꯥꯝꯃ ꯈꯜꯍꯜꯂꯤ꯫ ꯃꯈꯣꯏꯒꯤ ꯃꯤꯅꯣꯛ ꯑꯃꯅ ꯃꯥꯕꯨ ꯑꯀꯤꯕ ꯐꯥꯎꯍꯜꯂꯤ꯫ ꯉꯁꯥꯏꯗꯒꯤ ꯚꯥꯅꯨꯒ SP ꯔꯇꯟꯒꯅ ꯁꯥꯟꯅꯔꯤꯕ ꯋꯥꯔꯤ ꯃꯌꯥꯝꯗꯨ ꯆꯥꯛ ꯊꯣꯡꯅ ꯊꯣꯡꯅ ꯇꯥꯔꯤꯕꯅꯤ꯫ ꯋꯥꯔꯤꯁꯤꯡ ꯑꯗꯨ ꯏꯆꯝ ꯆꯝꯕ ꯋꯥꯔꯤ ꯉꯥꯛꯇꯅꯤ, ꯑꯗꯨꯕꯨ ꯊꯥꯖꯒꯤ ꯃꯐꯝꯗꯗꯤ ꯋꯥꯍꯩ ꯈꯨꯗꯤꯡ ꯃꯤꯍꯨꯜ ꯆꯣꯡꯕ ꯋꯥꯍꯩ ꯑꯣꯏꯅ ꯊꯣꯛꯂꯔꯦ꯫ ꯃꯔꯨꯑꯣꯏꯅ ꯃꯥꯒꯤ ꯃꯃꯤꯡ ꯄꯜꯂꯒ ꯋꯥꯔꯤ ꯃꯌꯥꯝꯗꯨꯒꯤ ꯍꯧꯔꯛꯐꯝ ꯃꯥꯕꯨ ꯑꯣꯏꯍꯜꯂꯒ, ꯃꯥꯕꯨꯅ ꯃꯌꯥꯏꯗ ꯊꯝꯂꯒ ꯌꯦꯡꯗꯨꯅ ꯉꯥꯡꯕꯒꯨꯝ ꯁꯥꯟꯅꯔꯤꯕ ꯋꯥꯔꯤ ꯃꯌꯥꯝ ꯑꯗꯨ ꯇꯥꯕꯗ ꯃꯁꯥꯗꯨ ꯍꯩꯅꯗꯕ ꯑꯃꯁꯨ ꯐꯥꯎꯏ꯫ ꯅꯣꯡꯉꯥꯟꯕꯗꯒꯤ ꯊꯕꯛꯅ ꯂꯦꯞꯇꯕꯒ, ꯋꯦꯗꯔꯅ ꯎꯝꯆꯥꯛ ꯆꯥꯛꯄꯒ, ꯃꯩ ꯃꯅꯥꯛꯇ ꯐꯝꯂꯒ ꯆꯥꯛ ꯊꯣꯡꯂꯤꯕꯗꯨ ꯊꯨꯅ ꯂꯣꯏꯁꯤꯜꯂꯒ ꯉꯟꯅ ꯄꯣꯊꯥꯔꯒꯦ ꯈꯜꯂꯝꯕꯅꯤ꯫ ꯑꯗꯨꯕꯨ SP ꯔꯇꯟꯅ ꯉꯥ ꯄꯨꯔꯒ ꯂꯥꯛꯄꯗꯨꯗ ꯉꯁꯤꯗꯤ ꯑꯍꯤꯡ ꯇꯨꯝꯕ ꯐꯪꯂꯔꯣꯏ ꯍꯥꯏꯕꯗꯨ ꯈꯪꯈ꯭ꯔꯦ꯫ ꯁꯟꯖꯣꯏꯁꯨ ꯉꯥꯗꯨ ꯁꯦꯝꯂꯒ ꯊꯣꯡꯅꯕ ꯄꯤꯁꯤꯜꯂꯝꯃꯤ꯫ ꯑꯗꯨꯒ SP ꯔꯇꯟꯅ ꯄꯨꯔꯛꯄ ꯑꯦꯛꯁꯥꯏꯖ ꯀꯥꯡꯕꯨꯅ ꯐꯥꯔꯛꯄ ꯃꯃꯜ ꯇꯥꯡꯕ ꯌꯨ ꯂꯤꯛꯂꯤ ꯑꯗꯨ ꯍꯥꯡꯗꯣꯛꯂꯒ ꯋꯥꯔꯤ ꯃꯈꯥ ꯆꯠꯊꯔꯤ꯫ ꯚꯥꯅꯨꯅ ꯍꯤꯗꯥꯛ ꯊꯛꯄ ꯌꯥꯎꯗ꯭ꯔꯕꯁꯨ ꯃꯆꯥ ꯑꯄꯤꯛꯄꯗꯨꯃ ꯄꯝꯂꯒ ꯅꯤꯄꯥ ꯑꯅꯤꯗꯨꯒꯤ ꯃꯅꯥꯛꯇ ꯐꯅ ꯀꯨꯏꯅ ꯋꯥꯔꯤ ꯋꯥꯇꯥꯏ ꯇꯧꯃꯤꯟꯅꯩ꯫ ꯃꯥꯒꯤ ꯃꯤꯠꯃꯥꯡꯃꯛꯇꯗ SP ꯔꯇꯟꯅ ꯃꯄꯨꯔꯣꯏꯕ ꯁꯟꯖꯣꯏꯗ ꯍꯩꯔꯤꯕ ꯍꯤꯗꯥꯛꯇꯨ ꯄꯦꯛ ꯃꯁꯤꯡ ꯊꯤꯉꯝꯗ꯭ꯔꯦ꯫ ꯃꯀꯣꯛꯁꯨ ꯄꯨꯕ ꯉꯝꯗꯅ ꯇꯦꯕꯜ ꯃꯊꯛ ꯑꯗꯨꯗ ꯃꯃꯥꯏꯗꯨ ꯎꯞꯁꯤꯜꯂꯒ ꯂꯩꯈ꯭ꯔꯕꯅꯤ꯫ ꯑꯗꯨꯕꯨ ꯇꯣꯛꯄꯤꯔꯣ ꯍꯥꯏꯅ ꯍꯥꯏꯕꯒꯤ ꯃꯍꯨꯠꯇ ꯑꯍꯣꯏꯅ ꯑꯗꯨꯝ SP ꯔꯇꯟꯒ ꯑꯣꯟꯁꯤꯟꯅꯔꯒ ꯋꯥꯔꯤ ꯅꯨꯡꯉꯥꯏꯔꯤ꯫ SP ꯔꯇꯟꯗꯤ ꯉꯁꯥꯏꯗꯒꯤ ꯍꯤꯗꯥꯛ ꯊꯛꯂꯤꯅꯦ ꯍꯥꯏꯅ ꯇꯧꯔꯤꯕꯗꯨ ꯄꯦꯛ ꯑꯃ ꯑꯅꯤ ꯄꯥꯏꯔꯒ ꯁꯟꯖꯣꯏꯒꯤ ꯁꯦꯕꯥ ꯇꯧꯕꯤꯕ ꯑꯣꯏꯅ ꯂꯩꯕ ꯑꯣꯏꯕꯒꯤ ꯊꯣꯏꯅ ꯅꯤꯁꯥ ꯄꯥꯟꯕ ꯅꯠꯇꯦ, ꯑꯗꯨꯕꯨ ꯈꯔꯗꯤ ꯉꯥꯎꯁꯤꯟꯅꯩ꯫ ꯌꯥꯝꯅ ꯆꯥꯎꯕ ꯍꯣꯇꯦꯜꯁꯨ ꯅꯠꯇꯦ, ꯂꯩꯔꯤꯕꯗꯨ ꯏꯅꯛ ꯅꯛꯅ ꯂꯩꯅꯕ ꯉꯥꯛꯇꯅꯤ꯫ ꯍꯤꯗꯥꯛ ꯊꯛꯂꯤꯕꯁꯤꯡꯗꯨ ꯊꯥꯖꯅ ꯆꯥꯛ ꯊꯣꯡꯐꯝꯗꯒꯤ ꯏꯉꯥꯟ ꯉꯥꯟꯅ ꯎꯏ꯫ ꯉꯁꯥꯏ ꯃꯈꯩꯗꯤ ꯍꯤꯗꯥꯛ ꯊꯛꯂꯕꯁꯨ ꯊꯛꯅ ꯁꯟꯖꯣꯏꯅ ꯈꯣꯟꯖꯦꯜ ꯍꯧꯅ ꯋꯥ ꯈꯔ ꯉꯥꯡꯂꯤꯉꯩ ꯍꯣꯇꯦꯜ ꯃꯅꯨꯡ ꯑꯗꯨ ꯂꯥꯡꯉꯝꯕꯅꯤ꯫ ꯑꯗꯨꯕꯨ ꯇꯨꯝꯊꯈꯤꯕꯗꯨꯗ ꯄꯨꯡꯆꯤꯛ ꯆꯤꯛꯏ꯫ ꯚꯥꯅꯨꯁꯨ SP ꯔꯇꯟꯒ ꯋꯥꯔꯤ ꯋꯥꯇꯥꯏ ꯉꯥꯏꯍꯥꯛ ꯇꯧꯔꯝꯂꯒ ꯃꯆꯥ ꯑꯄꯤꯛꯄꯗꯨ ꯁꯨꯝꯂꯤꯒꯦ ꯍꯥꯏꯗꯅ ꯐꯃꯨꯡꯗ ꯆꯪꯈꯤ꯫ ꯍꯣꯇꯦꯜ ꯃꯅꯨꯡ ꯑꯗꯨꯗ ꯃꯔꯝꯆꯠ ꯐꯖꯗꯕ, ꯑꯐꯕ ꯋꯥꯈꯜ ꯈꯟꯕ ꯉꯝꯗꯕ ꯅꯤꯄꯥ ꯑꯗꯨꯒ ꯈꯛꯇ ꯂꯩꯕꯗꯨꯗ ꯊꯥꯖꯨ ꯃꯤꯍꯨꯜ ꯆꯣꯡꯏ꯫ ꯍꯤꯟꯖꯥꯡꯗꯨ ꯃꯨꯟꯕ ꯉꯥꯏꯕ ꯑꯣꯏꯅ ꯇꯧꯐꯝ ꯈꯪꯗ ꯆꯥꯛꯈꯨꯝ ꯐꯗꯤ ꯑꯃ ꯄꯥꯏꯔꯒ ꯒ꯭ꯌꯥꯁ ꯁ꯭ꯇꯣꯞꯇꯨ ꯇꯩꯊꯣꯛꯂꯒ ꯂꯩ꯫ ꯃꯅꯦ ꯚꯥꯅꯨ ꯊꯣꯛꯂꯛꯄ꯭ꯔꯥ ꯍꯥꯏꯅꯁꯨ ꯃꯃꯥꯏꯗꯨ ꯆꯦꯞꯊ ꯆꯦꯞꯊꯅ ꯏꯃꯨꯡꯂꯣꯝꯗ ꯇꯣꯏꯅ ꯇꯣꯏꯅ ꯌꯦꯡꯏ꯫ ꯑꯗꯨꯕꯨ ꯐꯅ ꯀꯨꯏꯔ ꯐꯥꯎꯕ ꯊꯣꯛꯂꯛꯇꯕ ꯑꯗꯨꯗ ꯊꯥꯖ ꯃꯁꯥꯗꯨ ꯆꯥꯛꯈꯨꯝ ꯑꯗꯨꯗ ꯀꯨꯏꯊꯅ ꯂꯩꯕ ꯉꯝꯁꯤꯜꯂꯛꯇ꯭ꯔꯦ꯫ ꯂꯩꯁꯥꯕꯤ ꯃꯆꯥ ꯂꯩꯕ ꯏꯃꯨꯡꯗ ꯃꯐꯝ ꯃꯇꯝ ꯌꯦꯡꯗꯅ ꯁꯥꯟꯅ ꯌꯨꯅꯩꯔꯤꯕ ꯏꯃꯨꯡ ꯑꯗꯨꯗ ꯑꯇꯣꯞꯄ ꯅꯨꯄꯥ ꯑꯃ ꯂꯩꯔꯒ ꯃꯅꯦ ꯑꯃꯗꯤ ꯃꯥꯃꯅ ꯀꯩꯁꯨ ꯈꯥꯏꯗ ꯃꯥꯒꯤ ꯃꯥꯒꯤ ꯊꯣꯛꯄ ꯂꯩꯊꯣꯛꯅꯔꯤꯕꯗꯨ ꯅꯨꯄꯤ ꯃꯆꯥ ꯃꯍꯥꯛꯀꯤ ꯋꯥꯈꯜꯗ ꯀꯔꯤ ꯈꯜꯂꯝꯒꯅꯤ? ꯀꯔꯤꯒꯤ ꯑꯀꯤ ꯇꯨꯖꯨꯡꯕ ꯐꯥꯎꯔꯣꯏ? ꯀꯔꯤꯒꯤ ꯊꯃꯣꯏꯗ ꯄꯦꯟꯗꯕ ꯄꯣꯛꯂꯣꯏ? SP ꯔꯇꯟꯒꯤꯗꯤ ꯐꯖꯔꯕ ꯇꯟꯖꯥ ꯑꯗꯨ ꯃꯥꯡꯍꯟꯅꯤꯡꯗ ꯁꯨꯝ ꯐꯝꯂꯝꯕꯗꯒꯤ ꯍꯧꯒꯠꯂꯛꯇꯨꯅ ꯊꯥꯖꯒꯤ ꯃꯅꯥꯛꯇ ꯆꯪꯁꯤꯜꯂꯛꯏ꯫ ꯏꯟꯖꯥꯡꯁꯤ ꯂꯣꯏꯒꯗꯧꯕ ꯀꯌꯥꯝ ꯋꯥꯠꯂꯤꯒꯦꯅꯦ, ꯊꯥꯖ? ꯋꯥꯠꯂꯤ꯫ ꯍꯥ? ꯊꯨꯝ ꯅꯝꯕ꯭ꯔꯥ ꯍꯥꯏꯕꯗꯨ ꯑꯩ ꯌꯦꯡꯕꯤꯒꯦ, ꯌꯥꯏꯗꯅ?" ꯊꯥꯖ SP ꯔꯇꯟꯒꯤ ꯃꯑꯣꯡꯗꯨ ꯍꯩꯅꯗꯕꯅ ꯂꯣꯏꯔꯦ꯫ ꯍꯥꯏꯔꯤꯕꯗꯨ ꯈꯨꯝꯕꯒꯤ ꯃꯍꯨꯠꯇ ꯃꯃꯥꯏꯗꯨ ꯂꯩꯊꯣꯛꯂꯒ ꯅꯥꯀꯜ ꯑꯃꯔꯣꯝꯗ ꯂꯩꯁꯤꯜꯂꯒ ꯇꯨꯃꯤꯟꯅ ꯂꯩ꯫ ꯃꯇꯧ ꯑꯗꯨꯗ SP ꯔꯇꯟꯁꯨ ꯍꯦꯟꯅ ꯈꯨꯗꯣꯡꯆꯥꯕ ꯂꯧꯅꯕ ꯍꯣꯠꯅꯔꯛꯏ꯫ "ꯅꯈꯨꯠ ꯃꯆꯥꯗꯨꯅ ꯆꯥꯛ ꯊꯣꯡꯉꯤꯗꯣ ꯂꯣꯏꯅ ꯁꯥꯕ ꯇꯥꯔꯤꯅꯦ ꯇꯧꯔꯤꯗꯣ꯫ ꯅꯨꯡꯉꯥꯏꯇꯦ꯫ ꯀꯗꯥꯏ, ꯀꯗꯥꯏ, ꯑꯩ ꯌꯦꯡꯕꯤꯒꯦ꯫" ꯋꯥꯗꯨ ꯍꯥꯏꯔꯒ ꯊꯥꯖꯒꯤ ꯃꯈꯨꯠꯇꯨ ꯄꯥꯏꯅꯕ ꯍꯣꯠꯅꯔꯛꯏ꯫ ꯃꯇꯧꯗꯨꯗ ꯊꯥꯖꯗꯤ ꯈꯪꯄ꯭ꯔꯦꯛ ꯈꯪꯈ꯭ꯔꯦ꯫ ꯃꯈꯨꯠꯇꯨ ꯐꯠ ꯆꯠꯇꯣꯛꯂꯒ ꯅꯤꯄꯥ ꯑꯗꯨꯕꯨ ꯌꯦꯡꯕꯁꯨ ꯉꯝꯗ, ꯑꯀꯤꯕꯅ ꯂꯥꯡꯒꯣꯏ ꯆꯟ ꯃꯃꯥꯏꯗꯨ ꯅꯥꯀꯜ ꯑꯃꯔꯣꯝꯗ ꯂꯩꯊꯣꯛꯂꯒ ꯏꯄꯥ ꯄꯥꯈꯠꯅ ꯈꯨꯝꯂꯛꯏ, "ꯁꯥꯗꯦ꯫" "ꯅꯨꯡꯁꯥꯅꯒ ꯁꯥꯕꯅꯤ, ꯉꯧꯔꯣꯛ ꯉꯧꯕ ꯀꯨꯆꯨꯗꯨ ꯄꯨꯡꯉꯥꯡ ꯍꯦꯛ ꯉꯥꯡꯁꯤꯜꯂꯤꯅꯤ ꯇꯧꯔꯤꯗꯣ꯫ ꯑꯩ ꯇꯁꯦꯡꯅ ꯌꯦꯡꯕ ꯉꯝꯗꯦ ꯊꯥꯖ꯫ ꯀꯥꯟꯅꯗꯦ, ꯑꯩꯒꯤ ꯅꯥꯛꯇ ꯑꯩꯒꯤ ꯅꯨꯄꯤ ꯑꯣꯏꯅ ꯂꯩꯔꯨꯔꯁꯤ꯫ ꯑꯗꯨ ꯑꯣꯏꯔꯒꯗꯤ ꯅꯈꯨꯠ ꯃꯆꯥꯗꯨꯁꯨ ꯆꯥꯛ ꯊꯣꯡꯍꯜꯂꯔꯣꯏ, ꯑꯁꯥꯕ ꯃꯔꯛꯇꯁꯨ ꯂꯩꯍꯜꯂꯔꯣꯏ꯫ ꯌꯥꯝ ꯅꯨꯡꯉꯥꯏꯅ AC ꯍꯥꯞꯄ ꯀꯥꯗ ꯂꯩꯗꯧꯔꯤꯅꯤꯅꯦ꯫" ꯆꯍꯤꯗ ꯌꯦꯡꯂꯕꯗꯤ ꯃꯄꯥꯒꯨꯝꯕꯅꯤ꯫ ꯑꯗꯨꯕꯨ ꯉꯥꯡꯊꯣꯔꯛꯂꯤꯕ, ꯎꯠꯊꯣꯔꯛꯂꯤꯕ ꯃꯇꯧ ꯑꯗꯨꯗꯤ ꯃꯔꯝꯆꯠ ꯐꯖꯗꯕ ꯃꯤꯒꯤ ꯃꯇꯧ ꯑꯣꯏꯔꯦ꯫ ꯑꯗꯨꯕꯨ ꯏꯀꯥꯏꯕ ꯈꯪꯗꯕ, ꯃꯤꯑꯣꯏꯕꯒꯤ ꯋꯥꯈꯜꯂꯣꯟ ꯆꯦꯟꯗꯕ ꯅꯤꯄꯥ ꯑꯁꯤꯅ ꯅꯨꯄꯤ ꯃꯆꯥ ꯑꯗꯨꯕꯨ ꯉꯝꯃꯤ ꯃꯇꯥꯒꯨꯝ ꯃꯅꯥꯛ ꯅꯛꯁꯤꯜꯂꯛꯄ ꯂꯦꯞꯇꯦ꯫ ꯃꯥꯏꯊꯣꯡꯗ ꯂꯦꯝꯖꯗꯕ ꯃꯤꯅꯣꯛ ꯑꯃ ꯅꯣꯛꯂꯒ ꯃꯤꯠꯌꯦꯡ ꯑꯗꯨꯁꯨ ꯅꯨꯄꯤ ꯃꯆꯥ ꯃꯥꯕꯨ ꯈꯨꯗꯨꯝ ꯆꯟꯁꯤꯜꯂꯒꯦ ꯃꯇꯥꯒꯨꯝ ꯃꯨꯟꯅ ꯌꯦꯡꯂꯒ ꯊꯥꯡꯖꯤꯜꯂꯛꯂꯤꯕ ꯈꯣꯡꯊꯥꯡ ꯑꯗꯨ ꯊꯥꯖꯁꯨ ꯄꯥꯈꯠꯅ ꯇꯨꯡ ꯍꯟ ꯍꯟꯗꯨꯅ ꯆꯠꯊꯣꯛꯅꯕ ꯍꯣꯠꯅꯩ꯫ "ꯀꯩꯒꯤꯅꯣ ꯑꯩ ꯎꯔꯒ ꯅꯪꯅ ꯑꯗꯨꯝ ꯆꯦꯜꯂꯤꯁꯦ? ꯅꯣꯡꯃꯇꯁꯨ ꯏꯅꯥꯛ ꯅꯛꯄ ꯌꯥꯏꯅ꯫ ꯑꯩꯁꯦ ꯅꯤꯄꯥꯅꯤ, ꯑꯗꯨꯒ ꯅꯪꯁꯨ ꯅꯨꯄꯤ꯫" ꯊꯥꯖꯗꯤ SP ꯔꯇꯟꯒꯤ ꯃꯇꯧ ꯑꯗꯨꯗ ꯃꯤꯍꯨꯜ ꯍꯦꯟꯅ ꯆꯣꯡꯂꯦ꯫ ꯃꯐꯝ ꯑꯗꯨꯗ ꯀꯨꯏꯊꯅ ꯂꯩꯕ ꯉꯝꯁꯤꯜꯂꯛꯇ꯭ꯔꯗꯨꯅ ꯍꯣꯏ ꯃꯥꯏ ꯍꯥꯏꯗ ꯆꯥꯛꯈꯨꯝ ꯑꯗꯨꯗꯒꯤ ꯄ꯭ꯔꯞ ꯄ꯭ꯔꯞ ꯊꯣꯛꯂꯛꯄꯅꯤ꯫ ꯑꯗꯨꯕꯨ ꯔꯇꯟꯁꯨ ꯊꯥꯖꯒꯤ ꯃꯇꯧ ꯑꯗꯨꯗ ꯃꯃꯥꯡꯗ ꯐꯠ ꯂꯦꯞꯁꯤꯜꯂꯛꯏ꯫ "ꯀꯩꯗꯧꯔꯒꯦ? ꯀꯥꯏꯗꯅꯣ? ꯋꯥꯔꯤ ꯉꯥꯛꯇꯪ ꯁꯥꯟꯅꯈꯤꯁꯤꯗꯅ꯫" "ꯍꯟꯗꯣꯛ!" "ꯇꯟꯖꯥꯁꯤ ꯐꯪꯅꯕ ꯍꯣꯠꯅꯕꯗ ꯁꯦꯜ ꯌꯥꯝ ꯇꯤꯡꯈ꯭ꯔꯖꯥꯠꯅꯤꯅꯦ ꯊꯥꯖ꯫" "ꯍꯟꯗꯣꯛ ꯍꯥꯏꯕꯅꯦ!" "ꯉꯥꯏꯈꯣ, ꯉꯥꯏꯈꯣ꯫ ꯉꯁꯤꯗꯤ ꯅꯨꯄꯤ ꯃꯆꯥ ꯅꯪꯒ ꯋꯥꯔꯤ ꯁꯥꯟꯅꯗꯅ ꯂꯦꯝꯅ ꯇꯣꯛꯑꯔꯣꯏ꯫ ꯑꯩꯅ ꯅꯪꯕꯨ ꯌꯦꯡꯖꯔꯛꯂꯤꯁꯦ ꯌꯥꯝ ꯀꯨꯏꯔꯕꯅꯤ꯫ ꯑꯉꯥꯡ ꯃꯆꯥ ꯑꯣꯏꯔꯕꯁꯨ ꯂꯩꯁꯥꯕꯤꯗꯤ ꯐꯥꯔꯕꯅꯤꯅ ꯅꯤꯄꯥ ꯑꯃꯒꯤ ꯏꯪꯒꯤꯠ ꯏꯔꯥꯡ ꯈꯔꯗꯤ ꯈꯪꯕ ꯌꯥꯏꯅ꯫" ꯅꯪꯒꯤꯁꯦ ꯑꯩꯕꯨ ꯎꯁꯤꯠꯇ꯭ꯔꯤꯔꯣ? ꯌꯨꯝꯁꯦ ꯑꯍꯜ ꯂꯃꯟ ꯄꯥꯟꯗꯕ ꯏꯃꯨꯡꯅꯤ ꯍꯥꯏꯅ ꯈꯟꯕ꯭ꯔꯣ? ꯌꯨꯝꯒꯤ ꯑꯍꯜꯁꯤꯡꯗꯤ ꯃꯥꯒꯤ ꯃꯥꯒꯤ ꯊꯣꯛꯄ ꯂꯩꯅꯈ꯭ꯔꯁꯤꯗꯤ꯫ ꯑꯗꯨꯗ ꯑꯩꯈꯣꯏꯅꯤꯁꯨ ꯁꯨꯝ꯫ ꯋꯥꯁꯦ ꯍꯥꯏꯔꯒ ꯊꯥꯖꯒꯤ ꯂꯦꯡꯖꯨꯝꯗ ꯄꯥꯏꯔꯛꯀꯦ ꯇꯧꯕꯗꯨ ꯊꯥꯖꯗꯨ ꯈꯪꯄ꯭ꯔꯦꯛ ꯈꯪꯅ ꯃꯈꯨꯠꯇꯨ ꯀꯟꯊꯣꯛꯂꯒ ꯅꯤꯄꯥ ꯃꯥꯕꯨ ꯃꯨꯟꯅ ꯌꯦꯡꯗꯨꯅ ꯂꯩ꯫ ꯃꯤꯠꯌꯦꯡ ꯑꯗꯨ ꯑꯀꯤꯕꯅ ꯊꯜꯂꯕ ꯄꯤꯔꯥꯡꯅ ꯏꯀꯣꯏ ꯀꯣꯏꯁꯤꯟꯕ ꯃꯤꯠꯌꯦꯡꯅꯤ꯫ ꯃꯇꯧ ꯑꯗꯨ ꯎꯕꯗ ꯑꯦꯁ ꯄꯤ ꯔꯇꯟꯗꯤ ꯍꯦꯟꯅ ꯃꯊꯣꯏ ꯍꯥꯞꯄꯒ ꯆꯞ ꯃꯥꯟꯅꯈ꯭ꯔꯦ꯫ ꯊꯥꯖꯅ ꯃꯥꯕꯨ ꯀꯤꯖꯕ ꯃꯤꯠꯌꯦꯡꯅ ꯌꯦꯡꯂꯤꯕꯗꯨ ꯃꯅꯥꯛ ꯍꯦꯟꯅ ꯅꯛꯁꯤꯟꯅꯕ ꯍꯣꯠꯅꯔꯛꯏ꯫ ꯅꯨꯄꯤ ꯃꯆꯥ ꯑꯗꯨꯒꯤ ꯃꯇꯧ ꯎꯔꯒ ꯂꯩꯈꯣꯛꯇꯒꯤ ꯀꯦꯟꯒꯗꯧꯕꯒꯤ ꯉꯥꯏꯍꯥꯛꯇ ꯉꯥꯏꯔꯕ ꯂꯩꯔꯥꯡ ꯑꯃꯅ ꯃꯥꯂꯪꯕꯒꯤ ꯁꯥꯍꯣꯝꯗ ꯂꯦꯡꯉꯝ ꯁꯥꯉꯝꯗ ꯂꯩꯕꯒꯨꯝ ꯋꯥꯈꯜꯗ ꯅꯤꯡꯏ꯫ ꯋꯥꯈꯜꯗ ꯂꯩꯔꯤꯕ ꯇꯝꯊꯤꯔꯕ ꯋꯥꯈꯜꯂꯣꯟ ꯑꯗꯨꯅ ꯃꯥꯏꯊꯣꯡꯗ ꯇꯥꯔꯛꯄꯗ ꯁꯛꯐꯝ ꯑꯗꯨꯁꯨ ꯑꯀꯤꯕ ꯁꯛꯐꯝ ꯑꯣꯜꯂꯤ꯫ ꯊꯑꯣꯏ ꯎꯁꯤꯠꯇꯕ ꯃꯤꯅꯣꯛ ꯑꯃ ꯅꯣꯛꯂꯒ ꯅꯥꯇꯣꯟ ꯁꯨꯃꯥꯡꯗ ꯆꯣꯡꯂꯤꯕ ꯃꯀꯣꯏꯗꯨ ꯃꯈꯨꯠꯅ ꯁꯦꯝꯅ ꯁꯦꯝꯅ ꯊꯥꯖꯒꯤ ꯃꯅꯥꯛ ꯅꯛꯅ ꯆꯪꯁꯤꯜꯂꯛꯄꯁꯨ ꯂꯦꯞꯇꯦ꯫ ꯃꯇꯧ ꯑꯗꯨꯗ ꯊꯥꯖ ꯃꯤꯄꯥꯏꯕꯅ ꯃꯁꯥꯗꯨ ꯅꯤꯛꯄ ꯍꯧꯔꯦ꯫ ꯇꯧꯐꯝ ꯈꯪꯗ ꯅꯥꯀꯜ ꯑꯃꯔꯣꯝꯗ ꯇꯦꯕꯜꯗ ꯃꯃꯥꯏ ꯎꯞꯁꯤꯜꯂꯒ ꯇꯨꯝꯂꯤꯕ ꯃꯥꯃ ꯁꯟꯖꯣꯏꯕꯨ ꯇꯥꯅꯕ ꯀꯞꯇꯨꯅ ꯀꯧꯔꯛꯏ, "ꯃꯥꯃꯣ! ꯃꯥꯃꯣ! ꯁꯦ! ꯃꯥꯃꯣ! ꯇꯥꯕ꯭ꯔꯣ?" ꯁꯣꯝꯗꯅ ꯅꯨꯃꯤꯗꯥꯡꯗꯨ ꯆꯤꯡꯁꯥꯡ ꯅꯨꯃꯤꯠ ꯆꯨꯞꯄ ꯆꯠꯊꯣꯛꯂꯨꯔꯒ ꯌꯨꯝ ꯍꯦꯛ ꯌꯧꯔꯛꯄꯒ ꯂꯤꯠꯂꯤꯕ ꯖꯦꯀꯦꯠꯇꯨ ꯂꯧꯊꯣꯛꯂꯒ ꯃꯌꯥꯏ ꯀꯥꯒꯤ ꯁꯥꯡꯅ ꯊꯥꯔꯤꯕ ꯁꯣꯐꯥ ꯑꯗꯨꯗ ꯂꯥꯛꯇꯅ ꯂꯪꯁꯤꯜꯂꯤ꯫ ꯑꯗꯨꯒ ꯄꯣꯀꯦꯠꯇꯒꯤ ꯆꯨꯔꯨꯞ ꯕꯣꯛꯁ ꯑꯃ ꯂꯧꯊꯣꯔꯛꯂꯒ ꯐꯠ ꯆꯝꯈꯠꯂꯤ꯫ ꯆꯥꯎꯈ꯭ꯔꯕ ꯌꯨꯝꯗꯨ ꯑꯇꯩ ꯀꯅꯥꯁꯨ ꯂꯩꯕ ꯅꯠꯇꯦ, ꯆꯤꯡꯁꯥꯡꯒ ꯊꯋꯥꯟꯒ ꯈꯛꯇ ꯂꯩꯕꯅꯤ꯫ ꯑꯗꯨꯅ ꯏꯃꯨꯡ ꯑꯗꯨ ꯍꯦꯛ ꯆꯪꯂꯛꯄꯒ ꯃꯤ ꯂꯩꯅꯗꯕ ꯃꯐꯝ ꯑꯃꯒꯨꯝ ꯄꯨꯡꯆꯤꯛ ꯍꯦꯛ ꯆꯤꯛꯏ꯫ ꯆꯤꯡꯁꯥꯡꯒꯤ ꯊꯕꯛ ꯑꯁꯤꯅꯁꯨ ꯅꯤꯄꯥ ꯑꯅꯤꯃꯛꯇꯨ ꯌꯨꯝꯁꯤꯗ ꯊꯣꯏꯅ ꯂꯩꯕ ꯅꯠꯇꯦ꯫ ꯂꯩꯔꯕꯁꯨ ꯑꯍꯤꯡꯗ ꯄꯣꯊꯥꯕ ꯂꯥꯛꯄ ꯈꯛꯇꯅꯤ꯫ ꯅꯣꯡꯃꯇꯁꯨ ꯆꯥꯛꯈꯨꯝ ꯆꯪꯂꯒ ꯆꯥꯛ ꯊꯣꯡꯂꯒ ꯆꯥꯕ ꯅꯠꯇꯦ꯫ ꯑꯗꯨꯅ ꯊꯝꯂꯤꯕ ꯄꯣꯠꯆꯩ ꯈꯨꯗꯤꯡꯃꯛ ꯑꯃꯠꯇꯁꯨ ꯃꯆꯤ ꯂꯦꯡꯗꯦ꯫ ꯃꯔꯛ ꯃꯔꯛꯇ ꯊꯋꯥꯅ ꯃꯇꯝ ꯂꯦꯟꯕ ꯑꯣꯏꯅ ꯅꯣꯡꯃ ꯐꯥꯗꯣꯛ ꯀꯔꯤ ꯀꯔꯤꯅꯣ ꯁꯦꯝꯅꯤꯡꯕ ꯁꯦꯝꯂꯒ ꯆꯥꯕ ꯅꯠꯇꯅ ꯊꯣꯏꯅꯁꯨ ꯁꯤꯖꯤꯟꯅꯗꯦ꯫ ꯌꯨꯝ ꯑꯗꯨꯕꯨ ꯌꯦꯡꯁꯤꯟꯕꯤꯅꯕ ꯑꯍꯜ ꯅꯨꯄꯤ ꯑꯃ ꯍꯦꯛ ꯍꯦꯛ ꯂꯥꯛꯂꯝꯕꯅꯤ꯫ ꯃꯗꯨꯁꯨ ꯑꯍꯜ ꯑꯣꯏꯔꯛꯄꯗꯒꯤ ꯂꯥꯛꯈꯤꯗ꯭ꯔꯦ꯫ ꯑꯅꯧꯕ ꯃꯤꯑꯣꯏ ꯑꯃ ꯊꯝꯒꯦ ꯍꯥꯏꯔꯒꯁꯨ ꯆꯤꯡꯁꯥꯡꯅ ꯊꯥꯖꯕ ꯉꯝꯕ ꯃꯤꯑꯣꯏ ꯑꯃꯠꯇ ꯂꯩꯇꯕꯅ ꯌꯨꯝꯗꯨ ꯀꯥꯆꯤꯟ ꯈꯨꯗꯤꯡ ꯃꯤꯔꯥꯡ ꯃꯍꯨꯝ ꯊꯥꯡꯂꯦ꯫ ꯊꯦꯡꯂꯨ ꯊꯦꯡꯂꯨꯕ ꯈꯨꯗꯤꯡꯁꯨ ꯏꯐꯨꯜ ꯊꯥꯡꯕ ꯍꯧꯔꯕꯅꯤ꯫ ꯃꯃꯜ ꯌꯥꯝꯈ꯭ꯔꯕ ꯌꯨꯝꯒꯤ ꯗꯦꯀꯣꯔꯦꯁꯟ ꯀꯌꯥ ꯑꯗꯨꯁꯨ ꯃꯁꯛ ꯃꯆꯨ ꯑꯃ ꯊꯣꯛꯇ꯭ꯔꯦ꯫ ꯇꯨꯐꯛ ꯇꯨꯐꯥꯏ ꯆꯟꯗꯨꯅ ꯂꯩꯕ ꯑꯣꯏꯅ ꯎꯏ꯫ ꯆꯥꯎꯔꯕ ꯊꯣꯡ ꯊꯣꯡꯅꯥꯎꯁꯤꯡ ꯑꯗꯨꯗ ꯈꯜꯂꯤꯕ ꯀꯔꯇꯦꯟꯁꯤꯡ ꯑꯗꯨꯁꯨ ꯅꯣꯡꯃꯇ ꯍꯥꯏꯗꯣꯛꯂꯒ ꯊꯣꯡꯅꯥꯎ ꯑꯃꯠꯇ ꯍꯥꯡꯗꯣꯛꯂꯨꯗꯕꯅ ꯔꯨꯝꯁꯤꯡ ꯑꯗꯨꯁꯨ ꯄꯨꯡꯃꯝ ꯃꯝꯃꯤ꯫ ꯃꯁꯤꯒꯤ ꯃꯊꯛꯇ ꯔꯨꯝ ꯈꯨꯗꯤꯡꯒꯤ ꯊꯥꯜꯂꯤꯕ ꯕꯜꯕꯁꯤꯡ ꯑꯗꯨꯁꯨ ꯑꯌꯥꯝꯕꯅ ꯆꯥꯛꯈꯤꯕꯗꯒꯤ ꯅꯨꯃꯤꯗꯥꯡꯗꯗꯤ ꯀꯥ ꯑꯌꯥꯝꯕ ꯏꯃꯝ ꯃꯝꯅ ꯂꯩꯕꯁꯨ ꯌꯥꯎꯏ꯫ ꯌꯨꯝ ꯃꯌꯥꯏ ꯀꯥ ꯑꯗꯨꯁꯨ ꯕꯜꯕ ꯑꯅꯤ ꯊꯥꯜꯂꯝꯕꯗꯨ ꯑꯃ ꯆꯥꯛꯈꯤꯕꯗꯒꯤ ꯆꯥꯎꯈ꯭ꯔꯕ ꯀꯥꯗꯨ ꯕꯜꯕ ꯑꯃꯈꯛꯇꯅ ꯑꯃꯝꯕꯗꯨ ꯀꯣꯛꯍꯟꯅꯕ ꯍꯣꯠꯅꯔꯤꯕꯗꯨ ꯈꯔꯗꯤ ꯋꯥꯅ ꯊꯣꯛꯏ꯫ ꯑꯗꯨꯕꯨ ꯆꯤꯡꯁꯥꯡꯒꯤ ꯃꯐꯝꯗꯗꯤ ꯃꯌꯥꯝꯗꯨ ꯊꯣꯏꯅ ꯊꯣꯏꯗꯣꯛꯄ ꯅꯠꯇꯦ꯫ ꯅꯣꯡꯃꯇꯁꯨ ꯌꯨꯝꯕꯨ ꯑꯃ ꯑꯣꯏꯅ ꯌꯨꯝꯒꯤ ꯑꯋꯥꯠ ꯑꯄꯥ ꯀꯗꯥꯏꯗ ꯀꯔꯤ ꯁꯦꯝꯖꯤꯟꯕ ꯌꯥꯒꯦ ꯍꯥꯏꯅ ꯋꯥꯈꯜ ꯇꯧꯕ ꯃꯤꯁꯛ ꯅꯠꯇꯦ꯫ ꯃꯥꯒꯤ ꯍꯥꯏꯕꯕꯨ ꯃꯥꯅ ꯆꯠꯂꯤꯕ ꯂꯝꯕꯤ, ꯊꯥꯡꯂꯤꯕ ꯈꯣꯡꯊꯥꯡ ꯑꯁꯤꯗ ꯑꯁꯣꯏ ꯑꯔꯥꯜ ꯌꯥꯎꯗꯅꯕ ꯍꯣꯠꯅꯕ, ꯃꯁꯤꯗꯒꯤ ꯍꯦꯟꯕ ꯋꯥꯈꯜ ꯆꯤꯡꯁꯥꯡꯗ ꯂꯩꯇꯦ꯫ ꯊꯋꯥꯟꯁꯨ ꯑꯗꯨꯃꯉꯥꯏ꯫ ꯌꯨꯝ ꯑꯁꯤꯗ ꯆꯤꯡꯁꯥꯡꯒꯤ ꯃꯅꯥꯛꯇ ꯂꯩꯔꯛꯂꯤꯕꯁꯤ ꯆꯍꯤ 5-6ꯇꯤ ꯍꯦꯟꯖꯤꯜꯂꯛꯂꯕꯅꯤ꯫ ꯑꯗꯨꯕꯨ ꯆꯤꯡꯁꯥꯡꯒꯤ ꯊꯕꯛꯇ ꯃꯇꯦꯡ ꯄꯥꯡꯕꯁꯤ ꯅꯠꯇꯅ ꯑꯇꯣꯞꯄ ꯊꯕꯛꯇꯤ ꯃꯥꯏ ꯑꯣꯟꯁꯤꯟꯕꯁꯨ ꯁꯪꯖꯗꯦ꯫ ꯊꯋꯥꯟꯅ ꯆꯍꯤ 12, 13 ꯍꯥꯏꯔꯛꯄ, ꯄꯥꯈꯪ ꯋꯥꯏ ꯋꯥꯏ ꯐꯥꯔꯛꯄ ꯑꯗꯥꯏꯋꯥꯏꯗꯒꯤ ꯆꯤꯡꯁꯥꯡꯒꯤ ꯃꯅꯥꯛꯇ ꯂꯩꯔꯛꯂꯕꯅꯤ꯫ ꯏꯉꯥꯎ ꯉꯥꯎꯖꯕ, ꯊꯣꯏꯅ ꯑꯔꯥꯜ ꯑꯍꯣꯏ ꯇꯧꯕ ꯍꯩꯖꯗꯕ, ꯋꯥꯈꯜ ꯑꯃꯠꯇ ꯂꯨꯁꯤꯟꯅ ꯈꯟꯕ ꯍꯩꯇꯕ ꯑꯣꯏꯕꯒꯤ ꯅꯤꯄꯥ ꯑꯅꯤꯗꯨ ꯄꯣꯛꯃꯤꯟꯅꯕ ꯃꯆꯤꯟ ꯃꯅꯥꯎꯃꯛ ꯅꯠꯇ꯭ꯔꯒꯁꯨ ꯊꯋꯥꯟꯗꯤ ꯆꯤꯡꯁꯥꯡꯅ ꯌꯣꯛꯆꯕ ꯃꯅꯥꯎ ꯑꯣꯏꯈ꯭ꯔꯕꯅꯤ꯫ ꯆꯍꯤ ꯅꯧꯅ ꯃꯥꯒꯤ ꯅꯥꯛꯇ ꯂꯩꯈꯤꯕꯗꯨ ꯊꯋꯥꯟꯕꯨ ꯃꯇꯨ ꯅꯥꯝꯃ ꯁꯣꯛꯇꯅꯕ ꯁꯦꯟꯅꯖꯔꯛꯏ꯫ ꯃꯥꯒꯤ ꯑꯄꯥꯝꯕ ꯈꯨꯗꯤꯡꯁꯨ ꯐꯪꯍꯟꯅꯕ ꯍꯣꯠꯅꯖꯩ꯫ ꯑꯗꯨꯕꯨ ꯄꯨꯟꯁꯤ ꯈꯣꯡꯆꯠ ꯑꯗꯨꯅꯗꯤ ꯑꯃꯝꯕ ꯂꯝꯕꯤꯒꯤ ꯄꯨꯟꯁꯤ ꯑꯣꯏꯕꯅ ꯆꯤꯡꯁꯥꯡꯒꯤ ꯃꯅꯥꯛꯇ ꯂꯩꯔꯛꯄꯗꯒꯤ ꯄꯨꯝꯅꯃꯛ ꯈꯪꯂꯦ, ꯄꯨꯝꯅꯃꯛ ꯍꯩꯔꯦ꯫ ꯁꯪꯁꯥꯔꯒꯤ ꯃꯁꯛ ꯃꯆꯨꯁꯨ ꯃꯌꯦꯛ ꯁꯦꯡꯅ ꯈꯪꯂꯦ꯫ ꯃꯥꯂꯦꯝ ꯂꯩꯃꯥꯏ ꯑꯁꯤꯗ ꯁꯥꯟꯅꯔꯤꯕ ꯃꯈꯜ ꯃꯈꯥ ꯀꯌꯥꯒꯤ ꯄꯨꯟꯁꯤꯒꯤ ꯂꯤꯂꯥꯗ ꯁꯔꯨꯛ ꯌꯥꯕꯁꯨ ꯍꯩꯔꯦ꯫ ꯑꯗꯨꯕꯨ ꯊꯋꯥꯟ ꯅꯣꯡꯃꯇ ꯆꯤꯡꯁꯥꯡꯒꯤ ꯄꯨꯟꯁꯤ ꯏꯆꯦꯜ ꯑꯁꯤꯗ ꯃꯥꯒꯤ ꯄꯨꯟꯁꯤ ꯏꯆꯦꯜꯁꯨ ꯏꯇꯤꯟꯅꯗꯨꯅ ꯑꯃꯣꯠ ꯑꯀꯥꯏ ꯃꯔꯛ ꯑꯁꯤꯗ ꯍꯤꯡꯂꯦ ꯍꯥꯏꯅ ꯋꯥꯀꯠꯄ ꯇꯧꯗꯦ꯫ ꯑꯩꯈꯣꯏꯅ ꯑꯗꯨꯝ ꯆꯤꯡꯁꯥꯡꯕꯨ ꯃꯌꯥꯝꯕꯃꯛꯅꯤ ꯈꯟꯖꯔꯒ ꯍꯦꯟꯅ ꯅꯨꯡꯁꯤꯖꯕ ꯐꯥꯎꯖꯩ꯫ ꯅꯨꯃꯤꯗꯥꯡꯒꯤ ꯄꯨꯡ 10 ꯇꯥꯁꯤꯜꯂꯛꯀꯗꯧꯔꯦ꯫ ꯆꯤꯡꯁꯥꯡ ꯁꯣꯐꯥꯗꯨꯗ ꯐꯝꯊꯔꯒ ꯋꯥꯈꯜ ꯑꯃ ꯈꯟꯅ ꯈꯟꯅ ꯃꯈꯨꯠ ꯈꯨꯠꯁꯥ ꯑꯅꯤꯒꯤ ꯃꯔꯛꯇ ꯆꯞꯂꯤꯕ ꯆꯨꯔꯨꯞ ꯃꯆꯩꯗꯨ ꯁꯥꯡꯅ ꯁꯥꯡꯅ ꯆꯤꯡꯁꯤꯜꯂꯤ꯫ ꯑꯗꯨꯒ ꯅꯥꯀꯜꯗ ꯂꯩꯔꯤꯕ ꯊꯋꯥꯟꯗ ꯍꯥꯏꯔꯛꯏ, "ꯈꯨꯠꯂꯥꯏꯁꯤꯡꯗꯨꯕꯨ ꯀꯗꯥꯏ ꯌꯧꯈ꯭ꯔꯦ ꯍꯥꯏ? ꯇꯥꯃꯣ ꯌꯧꯁꯤꯜꯂꯛꯀꯗꯧꯔꯦ ꯍꯥꯏꯕ ꯄꯥꯎ ꯐꯪꯉꯤ ꯇꯦ꯫ ꯁꯦꯜꯒꯤ ꯋꯥꯗꯤ ꯋꯥꯅꯤꯡꯉꯥꯏ ꯑꯣꯏꯗꯦ꯫ ꯑꯣꯔꯗꯔ ꯃꯈꯜ ꯁꯨꯅ ꯍꯦꯛ ꯄꯨꯔꯛꯄꯒ ꯀꯦꯁ ꯑꯣꯏꯅ ꯈꯨꯠꯁꯤꯟꯅꯒꯅꯤꯅ ꯍꯥꯏꯈꯣ꯫" "ꯍꯣꯏ ꯇꯦ, ꯑꯗꯨꯃꯛ ꯍꯥꯏꯈ꯭ꯔꯕꯅꯤ꯫ ꯃꯐꯝꯗꯤ ꯁꯤꯜꯂꯕ꯭ꯔꯥ?" "ꯔꯦꯗꯤ ꯂꯩꯔꯦ꯫ ꯂꯥꯁ ꯃꯤꯅꯤꯠꯇ ꯄ꯭ꯂꯥꯟ ꯐꯦꯜ ꯑꯣꯏꯍꯟꯕ ꯌꯥꯔꯣꯏ꯫ ꯑꯗꯨꯅ ꯀꯨꯞꯅ ꯁꯦꯟꯅꯒꯗꯧꯕꯅꯤ꯫" "ꯍꯣꯏ ꯇꯦ꯫" ꯀꯨꯏꯊꯅ ꯋꯥꯔꯤ ꯁꯥꯟꯅꯔꯒ ꯂꯩꯊꯣꯛꯄ ꯇꯧꯗꯦ꯫ ꯃꯥꯒꯤ ꯍꯥꯏꯐꯝ ꯊꯣꯛꯄ, ꯁꯤꯟꯅꯐꯝ ꯊꯣꯛꯄ ꯊꯕꯛ ꯈꯔ ꯊꯋꯥꯟꯗ ꯁꯤꯟꯅꯔꯒ ꯐꯝꯂꯝꯕꯗꯨ ꯍꯧꯒꯠꯇꯨꯅ ꯃꯊꯛꯇ ꯀꯥꯔꯛꯏ꯫ ꯊꯋꯥꯟꯁꯨ ꯆꯤꯡꯁꯥꯡꯅ ꯍꯧꯒꯠꯈꯤꯕ ꯑꯗꯨꯗ ꯃꯥꯁꯨ ꯃꯇꯨꯡ ꯏꯟꯅꯩ꯫ ꯀꯔꯤꯒꯨꯝꯕ ꯈꯔ ꯍꯥꯏꯒꯗꯕ ꯋꯥꯠꯂꯤꯕꯒꯨꯝ ꯏꯇꯟ ꯇꯟꯕ ꯃꯑꯣꯡꯗ ꯀꯧꯔꯛꯏ꯫ "ꯗꯌꯥ!" ꯊꯋꯥꯟꯅ ꯀꯧꯔꯛꯄꯗꯨꯗ ꯆꯤꯡꯁꯥꯡꯁꯨ ꯊꯥꯡꯂꯝꯕ ꯈꯣꯡꯊꯥꯡꯗꯨ ꯂꯦꯞꯂꯒ ꯁ꯭ꯇꯦꯌꯔ ꯑꯗꯨꯗꯒꯤ ꯃꯃꯥꯏꯗꯨ ꯂꯩꯊꯣꯔꯛꯂꯒ ꯊꯋꯥꯟꯗ ꯌꯦꯡꯂꯛꯏ꯫ ꯋꯥꯗꯤ ꯑꯃꯠꯇ ꯉꯥꯡꯂꯛꯇꯦ꯫ ꯑꯗꯨꯕꯨ ꯀꯔꯤꯅꯣ ꯍꯥꯏꯕ ꯃꯑꯣꯡꯗꯗꯤ ꯂꯦꯞꯇꯨꯅ ꯂꯩꯔꯤꯕꯅꯤ꯫ ꯊꯋꯥꯟꯁꯨ ꯆꯤꯡꯁꯥꯡꯒꯤ ꯃꯇꯧ ꯑꯗꯨꯗ ꯃꯆꯤꯟ ꯀꯥꯡꯒꯗꯧꯕꯗꯤ ꯇꯜꯂꯤ꯫ ꯑꯗꯨꯕꯨ ꯍꯥꯏꯗꯕꯗꯤ ꯌꯥꯗ, ꯈꯪꯍꯟꯗꯕꯗꯤ ꯌꯥꯗꯕꯅ ꯋꯥꯐꯝ ꯑꯗꯨ ꯇꯞꯅ ꯍꯥꯏꯕ ꯍꯧꯔꯛꯏ꯫ "ꯋꯥ ꯑꯝꯇ ꯀꯩ ꯍꯥꯏꯒꯗꯕ ꯋꯥꯠꯂꯤꯒꯦ?" "ꯋꯥ ꯑꯃ ꯍꯥꯏꯗꯧ ꯂꯩꯔꯤ꯫" "ꯀꯔꯤ ꯋꯥꯅꯣ ꯍꯥꯏꯕꯅꯦ?" "ꯑꯔꯨꯕ ꯋꯥꯅꯤ꯫" "ꯑꯗꯨꯅꯦ ꯑꯩꯅ ꯍꯪꯉꯤꯁꯤ, ꯀꯩꯅꯣ?" "ꯑꯗꯨ ꯍꯥꯏꯔꯒ ꯑꯩꯉꯣꯟꯗ ꯁꯥꯎꯔꯛꯄꯗꯤ ꯌꯥꯔꯣꯏꯀꯣ꯫ ꯑꯩꯅ ꯍꯥꯏꯕ ꯅꯠꯇꯦꯕ꯫" ꯊꯋꯥꯟꯒꯤ ꯃꯇꯧꯗꯨꯗ ꯃꯆꯤꯡ ꯐꯠꯇꯕ ꯆꯤꯡꯁꯥꯡꯗꯤ ꯋꯥꯗꯨ ꯇꯥꯗ꯭ꯔꯤꯉꯩꯗ ꯁꯥꯎꯅꯤꯡꯕ ꯍꯧꯔꯕꯅꯤ꯫ "ꯋꯥꯗꯨ ꯀꯔꯤꯅꯣ ꯍꯥꯏꯕꯗꯨ ꯅꯪ ꯍꯥꯟꯅ ꯍꯥꯏꯕ ꯌꯥꯗꯕ꯭ꯔꯣ?" "ꯏꯃꯥꯅ ꯇꯩ ꯍꯪꯉꯛꯄꯅꯤ꯫" ꯊꯋꯥꯟꯒꯤ ꯋꯥꯍꯩ ꯑꯗꯨꯗ ꯆꯤꯡꯁꯥꯡ ꯁꯥꯎꯔꯝꯕꯗꯨ ꯈꯔ ꯍꯟꯊꯩ꯫ ꯊꯣꯏꯅ ꯁꯥꯎꯔꯨꯕ ꯌꯥꯕ ꯋꯥꯐꯝ ꯑꯣꯏꯔꯝꯗ꯭ꯔꯦ꯫ ꯑꯗꯨꯅ ꯋꯥꯗꯤ ꯉꯥꯡꯗ ꯊꯋꯥꯟꯕꯨ ꯃꯨꯟꯅ ꯌꯦꯡꯗꯨꯅ ꯂꯩ꯫ ꯊꯋꯥꯟꯁꯨ ꯆꯤꯡꯁꯥꯡꯕꯨ ꯀꯤꯔꯨꯞ ꯀꯤꯔꯨꯞ ꯌꯦꯡꯂꯒ ꯃꯈꯥ ꯇꯥꯏ꯫ "ꯇꯌꯥꯏꯁꯨ ꯁꯨꯡꯂꯥꯛ ꯂꯥꯛꯈꯤꯗ꯭ꯔꯦ꯫ ꯀꯩꯗꯧꯔꯒꯦꯅ ꯍꯪꯉꯛꯄꯅꯤ꯫ ꯑꯗꯨꯒ ꯌꯥꯝ ꯃꯔꯨ ꯑꯣꯏꯕ ꯋꯥ ꯑꯃ ꯏꯃꯥꯅ ꯑꯃꯨꯛ ꯁꯤꯟꯅꯔꯤ꯫" "ꯀꯩ ꯋꯥ?" "ꯇꯌꯥꯏ ꯅꯨꯄꯤ ꯊꯤꯕꯒꯤ ꯋꯥ ꯍꯥꯏꯔꯤ꯫" "ꯀꯥꯟꯅꯗꯕ ꯋꯥ ꯉꯥꯡꯒꯅꯨ ꯊꯋꯥꯟ꯫" "ꯀꯥꯟꯅꯗꯕ ꯋꯥ ꯅꯠꯇꯦꯀꯣ ꯇꯌꯥꯏ꯫ ꯏꯃꯥꯅꯁꯨ, ꯏꯇꯩꯃꯅꯁꯨ, ꯑꯗꯩ ꯇꯥꯆꯧꯅꯁꯨ ꯑꯩꯉꯣꯟꯗ ꯇꯛꯄꯅ ꯂꯣꯏꯔꯝꯅꯤ꯫" "ꯑꯩ ꯊꯕꯛ ꯌꯥꯝ ꯆꯤꯜꯂꯤ, ꯑꯗꯨꯒꯨꯝꯕ ꯁꯪꯗꯦ꯫" "ꯑꯦ, ꯊꯕꯛꯀ ꯅꯨꯄꯤꯒ ꯌꯦꯠꯁꯤꯟꯅꯗ꯭ꯔꯁꯨ ꯌꯥꯏꯀꯣ ꯇꯌꯥꯏ꯫" "ꯃꯌꯥꯝ ꯂꯤꯆꯩ ꯄꯤꯖꯕꯗ ꯅꯪꯁꯨ ꯌꯥꯎꯅꯤꯡꯕ꯭ꯔꯥ?" "ꯑꯁ, ꯏꯇꯩꯃꯅ ꯑꯩꯉꯣꯟꯗ ꯇꯌꯥꯏ ꯅꯨꯄꯤ ꯊꯤꯅꯕ ꯁꯤꯟꯅꯔꯛꯏꯅꯦ꯫" "ꯌꯨꯝꯅꯥꯛ ꯁꯥꯒꯩ ꯐꯥꯎꯕ ꯈꯪꯗ꯭ꯔꯒ ꯀꯃꯥꯏꯅ ꯅꯨꯄꯤ ꯊꯤꯗꯧꯔꯤꯒꯦ?" "ꯌꯨꯝꯅꯥꯛꯀꯤ ꯋꯥꯗꯤ ꯑꯩꯈꯣꯏ ꯂꯣꯏꯅ ꯏꯃꯥꯒꯤ ꯌꯨꯝꯅꯥꯛ ꯍꯥꯞꯄꯤꯁꯤꯗꯤ꯫" ꯆꯤꯡꯁꯥꯡ ꯋꯥꯗꯨ ꯃꯈꯥ ꯇꯥꯅꯤꯡꯗ꯭ꯔꯦ꯫ ꯊꯩꯗꯣꯛꯅꯕ ꯍꯣꯠꯅꯕꯗ ꯊꯋꯥꯟꯗꯣ ꯑꯣꯟꯈꯠꯂꯒ ꯆꯩꯕ ꯍꯧꯔꯦ꯫ "ꯅꯪꯅ ꯑꯣꯏꯅ ꯍꯦꯟꯖꯤꯜꯂꯛꯏꯁꯦ ꯀꯩꯒꯤꯅꯣ? ꯑꯩꯅ ꯅꯪꯉꯣꯟꯗ ꯀꯩꯀꯩ ꯊꯕꯛ ꯁꯤꯟꯅꯒꯦ?" "ꯑꯁ, ꯇꯌꯥꯏ, ꯊꯣꯛ ꯊꯥꯛ ꯇꯧ ꯁꯥꯅ ꯀꯥꯟꯅꯗꯕꯗ꯫" "ꯀꯥꯟꯅꯗꯕ ꯃꯌꯥꯝ ꯑꯃ ꯉꯥꯡꯗꯅ ꯂꯩꯒꯅꯨ꯫ ꯑꯩꯅ ꯁꯤꯟꯅꯔꯤꯕ ꯊꯕꯛꯇꯣ ꯁꯣꯏꯕ ꯌꯥꯕ ꯊꯕꯛ ꯅꯠꯇꯦ꯫" "ꯍꯣꯏꯗ, ꯁꯣꯏꯔꯣꯏꯗ꯫" "ꯁꯣꯏꯔꯣꯏ ꯍꯥꯏꯔꯒ ꯂꯥꯁ ꯃꯣꯃꯦꯟꯇ ꯑꯩ ꯃꯊꯥ ꯁꯥꯍꯟꯕꯗꯤ ꯌꯥꯔꯣꯏꯀꯣ, ꯅꯪꯅ ꯈꯪꯒꯗꯧꯕ ꯑꯃꯅ꯫" ꯊꯋꯥꯟꯁꯨ ꯆꯤꯡꯁꯥꯡꯅ ꯑꯣꯟꯈꯠꯂꯒ ꯃꯥꯕꯨ ꯑꯣꯏꯅ ꯆꯩꯕ ꯍꯧꯔꯛꯄꯗꯨꯗ ꯋꯥꯗꯨ ꯃꯈꯥ ꯇꯥꯔꯛꯇ꯭ꯔꯦ꯫ ꯃꯥꯏꯊꯣꯡꯗꯨꯁꯨ ꯏꯍꯥꯎ ꯍꯥꯎꯇ ꯁꯨꯛꯇꯣꯛꯂꯒ ꯃꯥꯒꯤ ꯀꯥꯗ ꯆꯪꯈ꯭ꯔꯦ꯫ ꯋꯥꯍꯩ ꯋꯥꯇꯥ ꯐꯖꯕ ꯑꯃꯇ ꯁꯤꯖꯤꯟꯅꯔꯒ ꯊꯋꯥꯟꯕꯨ ꯂꯣꯏꯅꯕ ꯅꯠꯇ꯭ꯔꯕꯁꯨ ꯊꯃꯣꯏꯗꯗꯤ ꯃꯅꯥꯎꯃꯛꯅꯤ ꯈꯟꯅ ꯅꯨꯡꯁꯤꯖꯔꯤꯕꯅꯤ꯫ ꯑꯗꯨꯅ ꯊꯋꯥꯟꯅ ꯃꯥꯕꯨ ꯁꯥꯎꯅꯤꯡꯕ ꯃꯇꯧ ꯑꯃ ꯎꯠꯂꯛꯄꯗ ꯆꯤꯡꯁꯥꯡꯗꯤ ꯋꯥꯍꯩ ꯑꯃꯠꯇ ꯃꯈꯥ ꯇꯥꯅꯁꯨ ꯍꯥꯏꯕ ꯉꯝꯗ ꯊꯋꯥꯟꯒꯤ ꯃꯇꯧꯗꯨ ꯂꯦꯞꯂꯒ ꯏꯉꯛ ꯉꯛꯅ ꯌꯦꯡꯗꯨꯅ ꯂꯩꯍꯧꯏ꯫ ꯈꯪꯗꯕ ꯅꯠꯇꯦ ꯊꯋꯥꯟꯅ ꯍꯥꯏꯔꯤꯕ ꯃꯌꯥꯝꯗꯨ꯫ ꯑꯗꯨꯕꯨ ꯑꯃꯔꯣꯝꯗ ꯃꯥꯒꯤ ꯄꯨꯟꯁꯤ ꯈꯣꯡꯆꯠ ꯑꯗꯨꯅ ꯀꯅꯥꯒꯤꯁꯨ ꯃꯄꯥꯜ ꯇꯥꯡꯗ ꯍꯤꯡꯕ ꯉꯝꯅꯕ ꯍꯣꯠꯅꯕꯗ ꯂꯝꯂꯥꯟꯕꯤ ꯀꯅꯥꯗꯁꯨ ꯃꯤꯠꯌꯦꯡ ꯊꯝꯂꯨꯗꯦ꯫ ꯊꯃꯣꯏ ꯄꯤꯒꯦ ꯍꯥꯏꯅꯁꯨ ꯅꯣꯡꯃꯇ ꯈꯜꯂꯨꯗꯦ꯫ ꯁꯨꯞꯅꯇꯪꯒꯤ ꯄꯨꯟꯁꯤ ꯈꯣꯡꯆꯠ ꯑꯗꯨꯅ ꯊꯧꯅꯥ ꯐꯅ ꯆꯠꯄ ꯉꯝꯅꯅꯕ ꯍꯣꯠꯅꯕ ꯍꯥꯏꯕꯁꯤꯅ ꯆꯤꯡꯁꯥꯡꯒꯤ ꯄꯨꯟꯁꯤꯒꯤ ꯄꯥꯟꯗꯝꯅꯤ꯫ ꯋꯥꯈꯜ ꯀꯌꯥ ꯑꯃ ꯉꯥꯏꯍꯥꯛ ꯑꯗꯨꯗ ꯃꯊꯪ ꯃꯊꯪ ꯈꯜꯂꯛꯄꯗꯨꯗ ꯐꯃꯨꯡꯒꯤ ꯅꯥꯀꯜ ꯑꯃꯔꯣꯝꯗ ꯂꯩꯔꯤꯕ ꯆꯥꯎꯔꯕ ꯋꯥꯔꯗ꯭ꯔꯣꯕ ꯑꯗꯨ ꯍꯥꯡꯗꯣꯛꯂꯒ ꯆꯦꯛꯁꯤꯟꯅ ꯊꯝꯖꯤꯟꯕ ꯕꯣꯛꯁ ꯑꯃꯒꯤ ꯃꯅꯨꯡꯗꯒꯤ ꯅꯤꯡꯊꯥꯅ ꯊꯨꯞꯇꯨꯅ ꯊꯝꯂꯤꯕ ꯑꯉꯧꯕ ꯅꯤꯡꯊꯥ ꯑꯃꯒ ꯁꯝꯇꯨ ꯐꯤ ꯑꯉꯥꯡꯕ ꯑꯗꯨꯒ ꯂꯧꯊꯣꯔꯛꯂꯒ ꯃꯤꯠꯐꯝ ꯍꯣꯡꯗ ꯃꯨꯟꯅ ꯌꯦꯡꯗꯨꯅ ꯂꯩ꯫ ꯆꯍꯤ ꯌꯥꯝꯂꯕ ꯅꯤꯡꯊꯥꯅꯤ꯫ ꯁꯝꯇꯨ ꯐꯤ ꯑꯗꯨꯁꯨ ꯍꯧꯖꯤꯛꯀꯤ ꯃꯇꯝꯗ ꯀꯩꯊꯦꯜꯗ ꯆꯠꯇꯨꯅ ꯊꯤꯔꯒꯁꯨ ꯐꯪꯂꯔꯣꯏꯗꯕ ꯆꯍꯤ ꯀꯌꯥꯒꯤ ꯃꯃꯥꯡꯒꯤ ꯈ꯭ꯋꯥꯡꯗ ꯁꯥꯕ ꯁꯝꯇꯨ ꯐꯤꯅꯤ꯫ ꯆꯤꯡꯁꯥꯡꯗꯨ ꯁꯝꯇꯨ ꯐꯤ ꯑꯗꯨꯗ ꯋꯥꯍꯪꯇꯅ ꯊꯜꯂꯕ ꯃꯤꯠꯌꯦꯡ ꯑꯃꯅ ꯃꯨꯟꯅ ꯑꯗꯨꯃꯛ ꯌꯦꯡꯗꯨꯅ ꯂꯩ꯫ ꯑꯗꯨꯕꯨ ꯆꯍꯤ ꯀꯌꯥ ꯄꯥꯎꯈꯨꯝ ꯐꯪꯕ ꯉꯝꯗ꯭ꯔꯕ ꯋꯥꯍꯪꯅꯤ꯫ ꯉꯁꯤꯁꯨ ꯅꯤꯡꯊꯥ ꯑꯗꯨꯒꯤ ꯋꯥꯔꯤ, ꯁꯝꯇꯨ ꯐꯤ ꯑꯗꯨꯒꯤ ꯃꯔꯣꯜ ꯆꯤꯡꯁꯥꯡꯗ ꯍꯥꯏꯕꯤꯅꯕ ꯀꯅꯥꯁꯨ ꯂꯩꯇꯦ꯫ ꯃꯤꯑꯣꯏꯕ ꯑꯃ ꯑꯣꯏꯅ ꯍꯤꯡꯕꯗ ꯃꯁꯥꯒꯤ ꯍꯧꯔꯛꯐꯝ, ꯃꯁꯥꯒꯤ ꯏ ꯃꯔꯤ, ꯏꯃꯨꯡ ꯃꯅꯨꯡ ꯀꯔꯝꯕꯅꯣ ꯍꯥꯏꯕꯁꯤ ꯈꯪꯐꯝ ꯊꯣꯛꯇꯕ꯭ꯔꯥ? ꯋꯥꯈꯜ ꯈꯟꯕ ꯉꯝꯗꯕ ꯂꯝꯂꯛꯀꯤ ꯁꯥ ꯎꯆꯦꯛ ꯐꯥꯎꯕ ꯃꯃꯥꯒꯤ ꯃꯊꯥꯅꯨꯡꯗ ꯆꯥꯎꯔꯛꯄ ꯉꯥꯛꯇꯅꯤ꯫ ꯃꯆꯥꯁꯤꯡꯕꯨ ꯃꯤꯅꯨꯡꯁꯤꯒꯤ ꯀꯨꯌꯣꯝꯅ ꯌꯣꯝꯁꯤꯟꯕꯤꯔꯒ ꯑꯀꯟꯕ ꯅꯣꯡꯂꯩ ꯂꯛꯇꯒꯤ ꯉꯥꯛꯊꯣꯛꯅꯕ ꯍꯣꯠꯅꯖꯕꯅꯤ꯫ ꯁꯥꯍꯤꯡ ꯆꯥꯕ ꯀꯌꯥꯒꯤ ꯈꯌꯥꯠꯇꯒꯤ ꯃꯆꯥꯕꯨ ꯀꯟꯗꯨꯅ ꯆꯦꯛꯁꯤꯟꯅ ꯊꯝꯅꯅꯕ ꯍꯣꯠꯅꯖꯕꯅꯤ꯫ ꯑꯗꯨꯕꯨ ꯋꯥꯈꯜ ꯈꯟꯊꯕ ꯉꯝꯂꯤꯕ ꯃꯤꯑꯣꯏꯕꯅ ꯃꯤꯅꯨꯡꯁꯤ ꯍꯥꯏꯕꯁꯤ ꯀꯥꯎꯊꯣꯛꯂꯒ ꯃꯆꯥꯕꯨ ꯂꯝꯖꯥꯎꯒꯤ ꯑꯉꯥꯡ ꯑꯣꯏꯍꯟꯕꯗꯤ ꯀꯔꯝꯕ ꯃꯃꯥ ꯃꯄꯥꯒꯤ ꯊꯝꯃꯣꯏꯅꯣ? ꯂꯨ ꯇꯣꯡ ꯐꯥꯎꯗꯨꯅ ꯍꯛꯆꯥꯡꯗ ꯆꯦꯜꯂꯤꯕ ꯑꯉꯥꯡꯕ ꯏꯆꯦꯜ ꯑꯁꯤ ꯀꯅꯥꯒꯤ ꯅꯨꯡꯁꯤ ꯈꯨꯗꯣꯜꯅꯣ? ꯊꯋꯥꯏ ꯑꯁꯤꯅ ꯀꯅꯥꯒꯤ ꯄꯤꯄꯨꯛꯅꯨꯡꯗ ꯂꯩꯔꯤꯉꯩ ꯃꯤꯍꯨꯜ ꯃꯆꯥ ꯍꯣꯟꯕ ꯍꯧꯔꯛꯈꯤꯕꯒꯦ? ꯁꯛꯇꯝ ꯑꯁꯤꯁꯨ ꯀꯅꯥꯒꯤꯅꯣ? ꯄꯨꯟꯁꯤ ꯑꯁꯤꯁꯨ ꯀꯗꯥꯏꯗꯒꯤ ꯍꯧꯔꯛꯄꯅꯣ? ꯁꯃꯨꯗ꯭ꯔꯒꯤ ꯂꯨꯔꯕ ꯂꯩꯔꯣꯜꯅꯨꯡꯗ ꯂꯩꯔꯤꯕ ꯑꯄꯤꯛꯄ ꯖꯤꯕꯁꯤꯡꯗꯒꯤ ꯍꯧꯔꯒ ꯑꯍꯥꯡꯕ ꯃꯥꯂꯪꯗ ꯃꯤꯠꯅ ꯎꯕ ꯉꯝꯗ ꯀꯣꯏꯄꯥꯏ ꯄꯥꯏꯔꯤꯕ ꯖꯤꯕ ꯈꯨꯗꯤꯡ, ꯂꯦꯡꯂꯤ ꯄꯥꯜꯂꯤꯕ ꯑꯆꯧ ꯄꯤꯁꯛ ꯃꯌꯥꯝꯁꯤꯡ ꯑꯁꯤꯒꯤ ꯃꯔꯛꯇ ꯑꯩꯒꯨꯝꯅ ꯍꯧꯔꯛꯐꯝ ꯂꯩꯇꯕ ꯀꯅꯥꯕꯨ ꯌꯥꯎꯕꯒꯦ?